ꯑꯋꯥꯕꯒ ꯂꯣꯏ ꯀꯥꯎꯔꯤ, ꯏꯋꯥ ꯅꯅꯥꯛꯇ ꯁꯨꯃꯥꯏꯅ ꯊꯕꯛ ꯁꯨꯔꯒ ꯑꯩꯅ꯫ ꯃꯌꯥꯝ, ꯉꯁꯤ ꯑꯌꯨꯛꯀꯤ ꯑꯉꯥꯡꯒꯤ ꯕ꯭ꯔꯦꯛꯐꯥꯁꯁꯦ ꯃꯦꯒꯤ ꯑꯣꯏꯅ ꯇꯧꯔꯦ꯫ ꯍꯧꯖꯤꯛꯀꯥꯟꯁꯦ ꯃꯦꯒꯤꯅ ꯑꯗꯨꯝ ꯈꯔ ꯁꯝꯖꯜꯂꯦ, ꯌꯨꯝꯗꯅꯤꯅ ꯊꯕꯛꯁꯨ ꯈꯔ ꯀꯜꯂꯦꯕ꯫ ꯑꯗꯨꯒ ꯌꯨꯝꯖꯥꯎꯒꯤ ꯑꯣꯏꯅꯗꯤ ꯆꯥ ꯂꯣꯜꯂꯒ ꯄꯤꯈꯔꯦ꯫ ꯑꯁꯤꯒ ꯕꯦꯔꯤ ꯈꯔꯁꯨ ꯗꯗꯥꯅ ꯍꯦꯛꯑꯒ ꯊꯝꯃꯝꯃꯦ꯫ ꯃꯌꯥꯝ, ꯉꯁꯤꯁꯦ ꯇꯨꯋꯦꯁꯗꯦ ꯅꯨꯃꯤꯠꯅꯤ, ꯇꯨꯋꯦꯁꯗꯦꯒꯤ ꯊꯕꯛꯁꯨ ꯌꯥꯝ ꯀꯜꯂꯦ꯫ ꯑꯗꯨꯒ ꯑꯁꯤꯒꯤ ꯆꯦꯡꯁꯦ BPTꯗꯨꯅꯦꯕ, RM ꯍꯥꯏꯅꯁꯨ ꯍꯥꯏ, BPT ꯍꯥꯏꯅꯗꯤ ꯏꯗꯦ꯫ ꯑꯩꯈꯣꯏꯒꯤ ꯀꯥꯕꯨꯡꯈꯣꯛ ꯁꯥꯏꯠꯇꯒꯤ ꯂꯧꯕ ꯆꯦꯡꯁꯦ ꯁꯨꯃꯥꯏꯅ ꯑꯗꯨꯝ ꯏꯌꯦꯕ꯫ ꯑꯗꯨꯏꯗꯣ ꯑꯁꯤꯒꯤ ꯆꯦꯡꯁꯦ ꯍꯌꯦꯡ ꯑꯩꯈꯣꯏꯅ ꯁꯤꯜꯆꯔꯗ ꯍꯜꯂꯛꯄ ꯃꯇꯝꯗꯣ ꯑꯗꯨꯒꯩꯗꯨꯒ ꯑꯗꯨꯝ ꯌꯨꯝꯖꯥꯎꯗ ꯊꯥꯡꯖꯤꯜꯂꯝꯗꯣꯏꯅꯤ꯫ ꯑꯗ ꯍꯧꯖꯤꯛꯀꯥꯟꯗꯤ ꯍꯩꯅꯧꯁꯨ ꯌꯥꯝ ꯀꯦꯜꯂꯦ ꯃꯌꯥꯝ꯫ ꯑꯗꯨꯅ ꯇꯨꯝ ꯍꯧꯒꯠꯂꯛꯄꯒ ꯍꯩꯅꯧ ꯍꯥꯟꯅ ꯈꯨꯜꯂꯨꯔꯦ꯫ ꯑꯗꯨꯒ ꯉꯁꯤꯗꯤ ꯃꯤꯔꯥꯃꯦꯁꯅꯤꯅ ꯁꯒꯣꯜ ꯍꯋꯥꯏ ꯊꯣꯡꯗꯣꯏꯅꯤ, ꯁꯒꯣꯜ ꯍꯋꯥꯏ ꯁꯣꯛ ꯇꯧꯗꯣꯏꯅꯤ꯫ ꯁꯒꯣꯜ ꯍꯋꯥꯏꯁꯤ ꯌꯥꯝ ꯂꯩꯌꯦ ꯃꯌꯥꯝ꯫ ꯑꯩꯅ ꯅꯍꯥꯟ ꯌꯨꯝꯗ ꯆꯠꯄ ꯃꯇꯝꯗꯅꯦ, ꯑꯩꯒꯤ ꯁꯤꯗ ꯔꯦꯟꯇ ꯁꯒꯣꯜ ꯍꯋꯥꯏ ꯈꯤꯇꯪ ꯂꯩꯖꯕꯗꯣ ꯑꯗꯨꯏꯗꯣ ꯑꯗꯨꯝ ꯍꯥꯞꯆꯤꯜꯂꯒ ꯄꯨꯔꯕꯅꯦꯕ꯫ ꯑꯗꯨꯒ ꯃꯌꯥꯝ, ꯉꯁꯤꯗꯤ ꯁꯒꯣꯜ ꯍꯋꯥꯏ ꯃꯀꯨꯒꯤ ꯕꯣꯔꯥꯁꯦ ꯁ꯭ꯋꯥꯏꯗ ꯂꯩꯔꯤꯕ ꯃꯤꯁꯤꯡꯁꯦ, ꯑꯩꯈꯣꯏ ꯂꯩꯔꯛꯀꯤ ꯃꯤꯁꯤꯡꯁꯦ ꯀꯅꯥꯝ ꯆꯥꯖꯔꯝꯈꯤꯔꯣꯏꯕ꯫ ꯑꯩꯅꯇꯕꯨ ꯑꯗꯨꯝ ꯈꯔ ꯆꯥꯕ ꯄꯥꯝꯖꯕꯅꯤꯅ ꯑꯁꯤ ꯃꯀꯨ ꯃꯔꯥꯡꯁꯤ ꯐꯥꯎꯕ ꯑꯃꯠꯇ ꯆꯤꯠꯊꯗꯉꯩ ꯂꯪꯊꯣꯛꯇꯕꯗꯣ, ꯃꯥꯡꯍꯟꯗꯕꯗꯣ ꯑꯗꯨꯅꯦꯕ꯫ ꯁꯒꯣꯜ ꯍꯋꯥꯏ ꯆꯥꯕ ꯌꯥꯔꯒ ꯃꯀꯨ ꯀꯩꯗꯧꯕꯩ ꯆꯥꯕ ꯌꯥꯔꯣꯏꯗꯣꯏꯅꯣ ꯃꯌꯥꯝ? ꯁꯒꯣꯜ ꯍꯋꯥꯏ ꯃꯀꯨꯒꯤ ꯕꯣꯔꯥ ꯌꯥꯝ ꯍꯥꯎꯕꯅꯤ꯫ ꯑꯗꯣ ꯃꯌꯥꯝ, ꯁꯄ꯭ꯂꯥꯏ ꯏꯁꯤꯡꯁꯨ ꯂꯥꯛꯇꯦ꯫ ꯑꯗꯨꯅ ꯑꯩ ꯉꯁꯤꯗꯤ ꯑꯩꯈꯣꯏꯒꯤ ꯄꯨꯈ꯭ꯔꯤꯁꯦ, ꯑꯩꯈꯣꯏꯗꯤ ꯀꯨꯍꯥ ꯆꯥꯗꯕ ꯇꯥꯔꯒꯁꯨꯅꯦ, ꯄꯨꯈ꯭ꯔꯤꯗꯒꯤ ꯑꯗꯨꯝ ꯀꯨꯍꯥꯒꯤ ꯏꯁꯤꯡ ꯁꯣꯛꯄ ꯑꯗꯨꯃꯥꯏꯅ ꯁꯣꯛꯇꯣꯏꯅꯦꯕꯀꯣ꯫ ꯑꯗꯨ ꯌꯦꯡꯍꯜꯂꯛꯀꯦ꯫ ꯁꯄ꯭ꯂꯥꯏ ꯏꯁꯤꯡ ꯂꯥꯛꯄ꯭ꯔꯅꯦ ꯏꯅꯝꯃ? ꯁꯄ꯭ꯂꯥꯏ ꯏꯁꯤꯡ ꯂꯥꯛꯑꯗꯤ ꯑꯩꯉꯣꯟꯗ ꯈꯔ ꯍꯥꯏꯔꯛꯑꯣ꯫ ꯃꯌꯥꯝ, ꯑꯩꯈꯣꯏ ꯀꯨꯍꯥꯗ ꯏꯁꯤꯡ ꯁꯣꯛꯆꯒꯦ꯫ ꯑꯣ, ꯀꯩꯅꯣꯗ, ꯆꯥꯛꯈꯨꯝꯗ ꯂꯩꯕ ꯁꯣ ꯕꯣꯛꯁꯇꯨꯒꯤ ꯃꯊꯛꯇ꯫ ꯁꯤ ꯑꯩꯈꯣꯏ ꯀꯨꯍꯥꯅꯤ꯫ ꯆꯠꯂꯣ꯫ ꯏꯁꯤꯡ ꯁꯣꯛꯄ ꯂꯣꯏꯖꯔꯦ꯫ ꯑꯣ, ꯑꯥꯗꯩ ꯂꯁꯤꯡꯗꯣ ꯂꯧꯊꯣꯛꯈ꯭ꯔꯕꯣ? ꯀꯥꯏ ꯆꯠꯈ꯭ꯔꯒꯦ ꯑꯗꯨꯒ? ꯑꯩ ꯉꯔꯥꯡ ꯃꯣꯟ ꯇꯨꯔꯝꯕꯩ ꯂꯁꯤꯡ ꯃꯌꯥꯝꯗꯣ ꯑꯥꯗ ꯄꯩꯔꯦ, ꯑꯝꯇ ꯂꯧꯊꯣꯛꯈ꯭ꯔꯣ꯫ ꯑꯩꯅ ꯋꯥꯏ ꯁꯤꯠꯇ ꯉꯥꯏ, ꯃꯥꯏ ꯁꯥꯏꯀꯜ ꯆꯠꯈꯥꯏ꯫ ꯁꯤꯜꯂꯨ, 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 ꯋꯥꯏ ꯁꯤꯜꯂꯨ꯫ ꯅꯨꯄꯥꯅ ꯋꯥꯏ ꯁꯤꯜꯂ ꯐꯩ ꯍꯥꯏꯕꯅꯤ꯫ ꯂꯛꯁꯃꯤ ꯆꯪꯉꯦ꯫ ꯍꯥ? ꯑꯩꯅ ꯊꯥꯗꯣꯛꯆꯕꯅꯤꯅ ꯅꯪ ꯀꯥꯏꯗ ꯁꯥꯟꯅꯒꯦ? ꯉꯔꯥꯡ ꯃꯥꯅ ꯂꯨꯄꯥ 100ꯈꯛ ꯄꯤꯌꯦ, ꯑꯩꯅ ꯒꯦꯝ ꯁꯥꯟꯅꯅ ꯊꯥꯗꯣꯛꯈ꯭ꯔꯦ꯫ ꯑꯗꯨꯗ ꯁꯧ ꯂꯩꯔꯤꯕ꯫ ꯀꯟꯖꯨꯁꯅꯦ ꯑꯩ ꯋꯥꯁꯦ ꯂꯤꯛꯁꯟꯕꯗ꯫ ꯁꯤ ꯏꯁꯤꯡꯁꯦ ꯄꯨꯁꯟꯈꯤꯗꯣꯏꯅꯤ꯫ ꯁꯒꯣꯜ ꯍꯥꯏꯁꯦ ꯆꯥꯝꯃꯒ꯫ ꯑꯩꯈꯣꯏ ꯇꯦꯡꯀꯤꯗ ꯏꯁꯤꯡ ꯆꯤꯡꯒꯗ꯭ꯔꯣ? ꯅꯣꯡ ꯇꯥꯕ ꯉꯥꯏꯔꯁꯤ ꯍꯥꯏꯔꯣ? ꯑꯗꯨꯒ ꯇꯦꯡꯀꯤꯗ ꯏꯁꯤꯡ ꯌꯥꯎꯗ꯭ꯔꯦ꯫ ꯑꯩꯈꯣꯏ ꯂꯥꯛ ꯅꯨꯃꯤꯠꯇ ꯄꯤꯛ ꯊꯜꯂꯝꯃꯤꯃꯤ, ꯌꯥꯎꯗ꯭ꯔꯦ ꯍꯧꯖꯤꯛ꯫ ꯁꯤꯒꯤ ꯏꯁꯤꯡꯁꯦ ꯆꯥꯛ ꯊꯣꯡꯕꯒꯤ ꯑꯣꯏꯕꯁꯨ ꯌꯥꯏꯑꯕ, ꯑꯗꯨ ꯆꯥꯝꯊꯣꯛ ꯆꯥꯝꯁꯤꯟꯒꯤ꯫ ꯁꯒꯣꯜ ꯍꯋꯥꯏꯁꯦ ꯆꯥꯝꯃꯒ ꯇꯨꯝꯃꯤꯔꯥ ꯂꯥꯏꯔꯤꯛ ꯄꯥꯔꯤꯔꯥ ꯍꯥꯏꯅ ꯆꯦꯛ ꯇꯧꯔꯤꯕ꯫ ꯂꯩꯔꯦ ꯁꯒꯣꯜ ꯍꯋꯥꯏ ꯃꯀꯨꯗꯣ꯫ ꯁꯤꯒꯤ ꯕꯣꯔꯥ ꯍꯧꯊꯔꯒꯦ ꯉꯁꯤꯗꯤ꯫ ꯚꯔꯥꯗ ꯆꯥꯔꯤꯕꯩ ꯆꯥꯔꯤꯕ, ꯑꯗꯣ ꯁ꯭ꯋꯥꯏꯒꯤ ꯃꯤꯁꯤꯡꯁꯤꯗꯤ ꯆꯥꯟꯅꯗꯦꯗꯅ, ꯑꯗꯣ ꯑꯩꯅ ꯕꯣꯔꯥꯁꯦ ꯍꯧꯔꯒ ꯃꯤꯉꯣꯟꯗ ꯈꯔ ꯈꯔ ꯌꯦꯟꯊꯔꯒꯦ꯫ ꯍꯧꯔꯦ, ꯁꯒꯣꯜ ꯍꯋꯥꯏ ꯌꯥꯝꯗꯦꯀꯣ, ꯈꯇꯪꯇꯅꯦꯕ꯫ ꯑꯗꯩ ꯁꯤꯒꯅ ꯕꯣꯔꯥ ꯍꯧꯕꯒꯤ, ꯁꯤꯒ ꯉꯁꯥꯏ ꯑꯩꯅ ꯊꯤꯠꯂꯒ ꯊꯝꯃꯝꯕꯗꯣ ꯁꯤꯅ ꯂꯩꯔꯦ꯫ ꯑꯗꯒꯤ ꯌꯣꯡꯆꯥꯛꯁꯤꯃ ꯑꯩꯅ ꯑꯥꯗꯒꯤ ꯀꯛꯊꯠꯂꯒ ꯄꯨꯔꯛꯏꯅꯦꯕꯀꯣ, ꯁꯤꯁꯨ ꯉꯧꯗꯣꯏꯅꯤ꯫ ꯃꯇꯨꯅ ꯆꯥꯛꯁꯪꯗ ꯆꯥꯛ ꯊꯣꯡꯉꯒ ꯃꯋꯥꯅ ꯃꯄꯥꯟꯗꯒ ꯁꯨꯃꯥꯏꯅꯒ ꯊꯕꯛ ꯁꯨꯕꯤꯕꯁꯦ ꯀꯅꯥ ꯀꯅꯥ ꯅꯨꯡꯉꯥꯏ, ꯍꯥꯏꯗꯤ ꯅꯨꯡꯉꯥꯏꯔꯣꯏꯗ꯭ꯔꯥ ꯍꯥꯏꯕ? ꯀꯅꯥ ꯀꯅꯥ ꯄꯥꯝꯃꯤ ꯁꯨꯃꯥꯏꯅ ꯇꯧꯕꯁꯦ? ꯊꯣꯡꯖꯤꯟ ꯃꯄꯥꯟꯗꯒꯤ ꯊꯥꯁ ꯍꯦꯛꯇ ꯌꯦꯡꯉꯒ ꯑꯩꯗꯤ ꯑꯋꯥꯕꯒ ꯂꯣꯏ ꯀꯥꯎꯔꯤ꯫ ꯏꯋꯥꯅ ꯅꯥꯛꯇ ꯁꯨꯃꯥꯏꯅ ꯊꯕꯛ ꯁꯨꯔꯒ ꯑꯩꯅ ꯆꯥꯛꯈꯨꯝꯗꯒ ꯑꯩꯁꯨ ꯊꯕꯛ ꯁꯨ ꯂꯩꯕꯁꯦ꯫ ꯍꯥꯅꯨꯕ? ꯌꯥꯔꯦ, ꯌꯥꯔꯦ꯫ ꯑꯩ ꯉꯁꯥꯏꯗꯒꯤ ꯃ꯭ꯌꯨꯠꯇ ꯊꯝꯃꯒ ꯈꯥꯡ ꯁꯥꯔꯦ꯫ ꯑꯩ ꯕꯣꯔꯥꯁꯦ ꯍꯧꯖꯔꯒꯦ꯫ ꯃꯩꯁꯦ ꯂꯩꯊꯒꯦꯀꯣ꯫ ꯁꯧꯒ꯭ꯂꯥꯏ ꯃꯀꯨꯒꯤ ꯕꯣꯔꯥꯁꯦ ꯁ꯭ꯋꯥꯏꯗꯗꯤ ꯀꯅꯥꯝ ꯆꯥꯅꯔꯝꯈꯤꯔꯣꯏꯕ꯫ ꯑꯩꯅ ꯉꯁꯤ ꯃꯤ ꯄꯨꯝꯅꯃꯛꯇ ꯇꯦꯁ ꯇꯧꯍꯟꯗꯣꯏꯅꯤ꯫ ꯃꯤ ꯄꯨꯝꯅꯃꯛꯇ ꯄꯤꯔꯒ꯫ ꯍꯥꯟꯅꯅꯦ ꯃꯌꯥꯝ, ꯑꯩꯅ ꯅꯧꯔꯤꯉꯩ ꯃꯇꯝꯗꯅꯦ, ꯃꯌꯥꯝ, ꯍꯥꯟꯅꯅꯦ, ꯑꯩꯅ ꯁꯤꯗ ꯂꯥꯛꯄ ꯅꯧꯔꯤꯉꯩꯒꯤ ꯃꯇꯝꯗꯗꯤꯅꯦ, ꯑꯩꯅ ꯁꯤꯡꯖꯨ ꯁꯨꯔꯒ ꯃꯌꯥꯝꯁꯤꯅ ꯆꯥꯔꯝꯕ, ꯍꯥꯏꯗꯤ ꯁꯤꯡꯖꯨ ꯁꯨꯕꯁꯦ, ꯁꯤꯡꯖꯨ ꯁꯣꯏꯕꯁꯦ ꯑꯩꯗꯤ ꯌꯥꯝ ꯄꯥꯝꯖꯩꯕ꯫ ꯁꯤꯡꯖꯨꯁꯨ ꯄꯥꯝꯖꯩ, ꯑꯗꯩ ꯁꯨꯃꯥꯏꯅ ꯁꯣꯏꯅ ꯈꯣꯠꯅ ꯇꯧꯕꯗꯣ ꯑꯗꯨꯁꯨ ꯌꯥꯝ ꯄꯥꯝꯖꯩꯕ꯫ ꯑꯗꯣ ꯑꯩꯅ ꯁꯤꯡꯖꯨ ꯁꯨꯔꯒ ꯃꯌꯥꯝꯅ ꯆꯥꯔꯝꯕ꯫ ꯑꯗꯣ ꯍꯥꯟꯅꯩ ꯃꯇꯝꯒ ꯍꯧꯖꯤꯛꯀꯗꯤ ꯌꯥꯝ ꯈꯦꯠꯅꯔꯦꯗ ꯃꯌꯥꯝ꯫ ꯌꯨꯝꯗ ꯖꯍꯥ ꯍꯤꯟꯖꯥꯡ ꯊꯣꯡꯕꯗꯣ ꯑꯗꯨꯝ ꯂꯥꯟꯅꯩꯌꯦꯕꯅꯦ, ꯍꯤꯟꯖꯥꯡꯗꯣ ꯄꯤꯅꯩꯌꯦꯕ꯫ ꯑꯗꯣ ꯍꯧꯖꯤꯛꯇꯤ ꯑꯗꯨꯒꯤ ꯃꯇꯝ ꯂꯣꯏꯈ꯭ꯔꯦ꯫ ꯍꯧꯖꯤꯛꯇꯤ ꯂꯣꯏꯔꯦ ꯃꯇꯝ꯫ ꯌꯦꯡꯉꯨꯗꯨ, ꯑꯩꯅ ꯉꯁꯥꯏ ꯁꯨꯗꯥ ꯍꯥꯞꯆꯤꯟꯈꯤꯕꯗꯣ, ꯑꯗꯨꯒꯤꯗꯣ ꯀꯥꯝꯈꯠꯂꯤꯁꯦ ꯎꯕ꯭ꯔꯥ? ꯈꯥꯕꯩꯁꯦ ꯍꯧꯕ ꯅꯨꯡꯉꯥꯏꯇꯦ꯫ ꯑꯩꯈꯣꯏ ꯗꯗꯥꯁꯨ ꯚꯥꯏꯔꯦꯜ ꯆꯠꯍꯟꯒꯦ꯫ ꯗꯗꯥ ꯁꯟ ꯆꯥꯕꯩꯔꯣ? ꯗꯗꯥꯗ ꯌꯥꯝ ꯚꯤꯗꯤꯑꯣ ꯀꯥꯞꯁꯟꯒꯅꯨ ꯍꯥꯏꯔꯣ? ꯗꯗꯥꯗ ꯚꯤꯗꯤꯑꯣ ꯀꯥꯞꯁꯟꯒꯅꯨ ꯍꯥꯏꯌꯦ꯫ ꯑꯩꯈꯣꯏ ꯗꯗꯥ ꯚꯥꯏꯔꯦꯜ ꯆꯠꯍꯟꯒꯦ꯫ 15 ꯇꯥꯔꯤꯛ ꯐꯥꯎꯗꯤ ꯂꯩꯅꯦꯕ ꯃꯣꯏ ꯀꯩꯅꯣ ꯊꯕꯛ ꯌꯥꯎꯕꯗꯣ꯫ ꯅꯪꯉꯣꯏꯗ꯭ꯔꯣ ꯑꯗꯨꯐꯥꯎ ꯌꯣꯝꯍꯟꯕ? ꯁꯦ꯫ ꯅꯨꯅꯨ ꯃꯆꯥꯒ ꯆꯤꯆꯦꯒꯁꯨ ꯂꯥꯛꯑꯦ ꯉꯁꯤꯗꯤ꯫ ꯕꯣꯕꯣꯏꯗ ꯆꯥꯛ ꯆꯥꯅꯤꯀꯣ ꯁꯅꯥ? ꯚꯦꯔꯤ ꯒꯨꯗ꯫ ꯕꯣꯕꯣꯛꯅ ꯏꯔꯨꯁꯨ ꯊꯣꯛꯄꯤꯔꯅꯤ꯫ ꯏꯔꯨ ꯊꯣꯛꯑꯣꯏ? ꯁꯦ, ꯑꯩꯈꯣꯏꯒꯤ ꯄꯨꯄꯨꯁꯦ ꯑꯝꯇ ꯀꯧꯁꯦ, ꯍꯤꯡꯒꯣꯜꯗ ꯊꯕꯛ ꯁꯨꯏꯁꯦ꯫ ꯄꯨꯄꯨ ꯑꯝꯇ ꯀꯧꯁꯣ꯫ ꯀꯧꯕ ꯇꯟꯕ꯭ꯔꯣ? ꯕꯣꯕꯣꯛ ꯕꯣꯔꯥ ꯀꯥꯔꯝꯃꯅꯤ ꯆꯥꯛꯈꯨꯝꯗ꯫ ꯅ ꯈꯅꯥꯎ ꯁꯥꯔꯗꯤ ꯍꯣꯔꯦꯟ ꯆꯠꯈꯤꯕꯗ ꯍꯥ ꯗꯗꯥ ꯖꯒꯣꯏ ꯀꯣꯜꯂ ꯀꯣꯜꯂ ꯆꯠꯈ꯭ꯔꯗꯤ ꯍꯣꯔꯦꯟ ꯗꯤꯗꯤꯅ ꯉꯥꯡꯉꯣꯏꯗ꯭ꯔꯣ? ꯍꯥ ꯗꯗꯥ, ꯍꯧꯖꯤꯛ ꯈꯅꯥꯎ ꯁꯥꯗ ꯍꯣꯔꯦꯟ ꯖꯒꯣꯏ ꯀꯣꯜꯂ ꯀꯣꯜꯂ ꯌꯨꯝ ꯆꯠꯂꯗꯤ ꯀꯃꯥꯏꯅ ꯇꯧꯕ? ꯑꯁꯤꯗ ꯕꯣꯔꯥ ꯍꯧꯅ ꯂꯣꯏꯔꯦ꯫ ꯑꯩꯒꯤ ꯕꯣꯔꯥꯗꯣ ꯁꯤꯗ ꯂꯩꯔꯦ꯫ ꯃꯝꯃꯦ꯫ ꯁꯨꯃꯥꯏꯅ ꯕꯣꯔꯥ ꯍꯧꯔꯦ꯫ ꯌꯣꯡꯆꯥꯛꯁꯤꯃꯨꯛ ꯈꯔ ꯉꯧꯔꯦ꯫ ꯁꯤꯒ ꯊꯨꯝ ꯈꯛꯇꯪ ꯍꯥꯞꯇꯣꯏꯅꯦ꯫